ꯏꯝꯐꯥꯜꯗꯒꯤ ꯀꯤꯂꯣꯃꯤꯇꯔ 35ꯃꯨꯛ ꯆꯠꯂꯒ ꯌꯥꯝꯅ ꯅꯤꯡꯊꯤꯔꯕ ꯈꯨꯡꯒꯪ ꯑꯃꯈꯛ ꯂꯩꯔꯝꯃꯤ꯫ ꯈꯨꯡꯒꯪ ꯑꯗꯨ ꯑꯗꯨꯛꯀꯤ ꯃꯇꯤꯛ ꯅꯤꯡꯊꯤꯖꯩ꯫ ꯌꯦꯡꯈꯤ ꯌꯦꯡꯈꯤꯕ ꯈꯨꯗꯤꯡ ꯃꯤꯐꯝ ꯍꯣꯡꯕ ꯉꯝꯗꯅ ꯌꯦꯡꯅꯤꯡꯕ ꯐꯥꯎꯍꯜꯂꯤ꯫ ꯖꯦꯝꯁ ꯑꯃꯁꯨꯡ ꯖꯦꯝꯁꯟ ꯃꯇꯝ ꯀꯨꯏꯔꯕꯒꯤ ꯃꯇꯨꯡꯗ ꯄꯨꯟꯅ ꯀꯣꯏꯕ ꯆꯠꯂꯨꯁꯤ ꯍꯥꯏꯅꯔꯒ ꯂꯥꯛꯃꯤꯟꯅꯔꯤ꯫ ꯖꯦꯝꯁꯟꯅ, "ꯚꯥꯏ, ꯅꯪ ꯁꯨꯇꯤ ꯀꯌꯥꯝ ꯁꯥꯡꯅ ꯂꯧꯔꯤꯅꯣ?" ꯖꯦꯝꯁꯅ, "1 ꯃꯟꯠꯀꯤ ꯂꯧꯕꯅꯤ꯫" "ꯑꯗꯣ ꯁꯤꯗ ꯑꯣꯏꯅ ꯄꯣꯁꯇꯤꯡꯗꯣ ꯇꯥꯅꯕ ꯇꯧꯔꯣꯗꯅ꯫" "ꯑꯁ, ꯑꯩ ꯁꯤꯗ ꯁꯨꯡꯂꯩ ꯂꯩꯅꯤꯡꯗꯦ ꯚꯥꯏ꯫" ꯍꯥꯏꯔꯒ ꯑꯅꯤꯗꯨ ꯒꯥꯔꯤꯗꯨ ꯁꯨꯝ ꯊꯧꯔꯒ ꯂꯥꯛꯏ꯫ "ꯑꯗꯣ ꯚꯥꯏ, ꯏꯕꯥꯅꯤꯅ ꯂꯥꯛꯏꯁꯤꯕꯨ ꯀꯗꯥꯏꯗꯅꯣ?" ꯖꯦꯝꯁꯟꯗꯨ ꯅꯣꯛꯂꯒ, "ꯒꯥꯔꯤꯁꯤꯅ ꯈꯥꯝꯕ ꯃꯐꯝꯗꯨ ꯐꯥꯎꯕ ꯊꯧꯕ ꯇꯥꯔꯦ ꯉꯁꯤꯗꯤ꯫" "ꯕꯥꯂꯣꯍꯦ, ꯑꯗꯨꯅ ꯐꯔꯦ꯫" ꯃꯈꯣꯏ ꯑꯅꯤꯅꯁꯨ ꯒꯥꯔꯤꯗꯨ ꯊꯧꯔꯛꯄꯗꯨꯗ ꯖꯦꯝꯁꯟꯅ, "ꯑꯁꯣꯝꯗ ꯑꯣꯏꯅ ꯆꯠꯂꯨꯔꯁꯤꯅ, ꯏꯕꯥꯅꯤꯗꯤ ꯃꯤꯗꯧꯅꯒ ꯒꯥꯔꯗꯦꯟꯒ ꯆꯪꯗꯧꯁꯨ ꯆꯠꯃꯤꯟꯅꯅꯕ ꯃꯤꯗꯣ ꯂꯩꯇꯕꯅꯤꯅ꯫" ꯑꯁꯤ ꯍꯥꯏꯔꯒ ꯐꯥꯒꯤ ꯇꯧꯔꯛꯏ꯫ ꯇꯤꯗꯤꯝꯗꯒꯤ ꯃꯅꯤꯡ ꯄꯥꯡꯅ ꯍꯥꯏꯖꯤꯜꯂꯛꯏ꯫ ꯃꯈꯣꯏ ꯑꯅꯤꯅ ꯂꯥꯛꯏꯕ ꯃꯐꯝꯗꯨ ꯂꯝꯕꯤꯗꯨꯒꯤ ꯅꯥꯀꯟ ꯅꯥꯀꯟꯗ ꯎ ꯄꯥꯝꯕꯤ ꯄꯔꯦꯡ ꯄꯔꯦꯡ ꯊꯥꯔꯒ ꯎꯈꯥꯁꯤꯡ ꯑꯗꯨꯗ ꯌꯥꯝꯅ ꯇꯔꯨ ꯇꯅꯥꯟꯅ ꯗꯁꯕꯤꯟꯁꯤꯡ ꯑꯃꯗꯤ ꯐꯝꯐꯝꯁꯤꯡ ꯂꯩꯔꯝꯃꯤ꯫ ꯅꯥꯀꯟ ꯌꯦꯠꯂꯣꯝꯗ ꯌꯦꯡꯊꯣꯛꯂꯨꯕꯗ ꯂꯧꯒꯤ ꯃꯇꯝ ꯑꯣꯏꯕꯅ ꯐꯧꯁꯤꯡꯅ ꯂꯦꯡ ꯂꯦꯡ ꯆꯠꯇꯨꯅ ꯖꯒꯣꯏ ꯁꯥꯔꯤ꯫ ꯖꯦꯝꯁꯅ, "ꯑꯃꯦꯖꯤꯡ!" ꯖꯦꯝꯁꯟ ꯃꯤꯐꯝ ꯍꯣꯡꯗꯅ ꯃꯐꯝꯗꯨꯒꯤ ꯐꯖꯕꯗꯨ, ꯎꯈꯥ ꯑꯗꯨꯗ ꯄꯤꯛꯇꯛ ꯇꯧꯅ ꯅꯤꯡꯊꯤꯖꯅ ꯊꯥꯔꯤꯕ ꯐꯝꯐꯝꯁꯤꯡ ꯑꯗꯨꯒꯤ ꯃꯅꯥꯛꯇ ꯒꯥꯔꯤ ꯑꯗꯨ ꯈꯥꯝꯂꯒ ꯌꯦꯡꯂꯤ꯫ ꯖꯦꯝꯁꯟꯅ, "ꯚꯥꯏ, ꯁꯤꯕꯨ ꯀꯔꯤ ꯃꯃꯤꯡꯕꯨ ꯀꯧꯖꯥꯠꯅꯣ? ꯌꯥꯝ ꯏꯪꯅ ꯐꯖꯩꯀꯣ꯫ ꯀꯨꯏꯔꯦꯗ ꯁꯨꯃꯥꯏꯅ ꯅꯨꯡꯁꯤꯠ ꯅꯨꯡꯁꯥ ꯐꯕꯁꯦ ꯏꯁꯥꯗ ꯏꯍꯦꯟꯒꯁꯦ ꯐꯪꯗꯕ꯫ ꯁ꯭ꯋꯥꯏꯗ ꯂꯩꯕ ꯃꯤꯁꯤꯡꯁꯦ ꯃꯕꯨꯛꯀ ꯂꯣꯏꯅ ꯐꯔꯝꯒꯗꯕ ꯃꯥꯜꯂꯤꯁꯦ, ꯃꯥꯟꯗ꯭ꯔꯣꯕ? ꯀꯩꯅꯣ, ꯅꯪꯅ ꯇꯨꯃꯤꯟꯅ ꯑꯃꯨꯛ ꯂꯩꯈꯤꯗꯨꯅ?" "ꯑꯝꯇ ꯉꯥꯏꯈꯣꯕ, ꯅꯨꯄꯥ ꯅꯪꯕꯣ꯫ ꯀꯩꯗꯧꯔꯒꯦ ꯑꯃꯨꯛ? ꯌꯦꯡꯉꯣ ꯇꯨ꯫" "ꯀꯔꯤꯅꯣꯅꯦ?" ꯑꯁꯤ ꯍꯥꯏꯔꯒ ꯖꯦꯝꯁꯟꯗꯨ ꯌꯦꯡꯊꯣꯛꯎꯕꯗ ꯎꯔꯦ, ꯂꯧꯕꯨꯛ ꯃꯌꯥꯏꯗꯨꯗ ꯅꯨꯄꯤ ꯑꯅꯤꯈꯛ ꯂꯥꯛꯄꯗꯨ꯫ "ꯑꯁꯤꯁꯦ ꯀꯩꯗꯧꯔꯦ ꯍꯥꯏꯅꯣ?" "ꯃꯨꯟꯅ ꯌꯦꯡꯉꯣ, ꯐꯅꯦꯛ ꯑꯁꯪꯕ ꯁꯦꯠꯄꯤꯁꯦ꯫" ꯖꯦꯝꯁꯟꯁꯨ ꯃꯨꯟꯅ ꯌꯦꯡꯁꯤꯜꯂꯨꯕꯗꯗꯤ, "ꯋꯥꯎ, ꯀꯔꯤ ꯈꯨꯐꯖꯅꯣ ꯁꯤꯗꯤ! ꯏꯃꯥꯅ ꯄꯣꯛꯄꯗꯒꯤ ꯑꯃꯨꯛꯇ ꯐꯥꯎꯕ ꯎꯗ꯭ꯔꯤ꯫ ꯀꯔꯤ ꯈꯨꯐꯖꯅꯣ ꯁꯤꯗꯤ꯫ ꯃꯁꯤꯅ ꯑꯩ ꯅꯥꯛꯇꯒ ꯌꯧꯁꯤꯜꯂꯛꯑꯗꯤ ꯑꯩ ꯋꯥꯈꯜꯒꯁꯦ ꯀꯩꯅꯣꯝꯃ ꯈꯟꯖꯤꯜꯂꯛꯑꯅꯤ꯫" ꯃꯈꯣꯏ ꯑꯅꯤꯅ ꯍꯥꯏꯅꯔꯤꯉꯩꯗ ꯅꯨꯄꯤ ꯑꯅꯤꯗꯨ ꯌꯧꯁꯤꯜꯂꯛꯏ꯫ ꯅꯨꯄꯤ ꯑꯅꯤꯗꯨ ꯑꯇꯩ ꯀꯅꯥꯁꯨ ꯅꯠꯇꯦ, ꯉꯁꯥꯏ ꯃꯣꯏꯅ ꯐꯅꯦꯛ ꯑꯁꯪꯕ ꯁꯦꯠꯄꯤ ꯍꯥꯏꯔꯤꯗꯨꯅ ꯂꯩꯕꯥꯛꯂꯩꯅꯤ, ꯑꯗꯨꯒ ꯑꯃꯗꯨꯅ ꯄ꯭ꯔꯦꯃꯤꯅꯤ꯫ ꯄ꯭ꯔꯦꯃꯤ, ꯈꯨꯟꯗꯨꯒꯤ ꯄꯩꯁꯥ ꯄꯥꯏꯕ ꯃꯌꯥꯝꯒꯤ ꯃꯅꯨꯡꯗ ꯄ꯭ꯔꯦꯃꯤ ꯍꯣꯏꯒꯤ ꯏꯃꯨꯡꯁꯨ ꯃꯌꯥꯝꯅ ꯍꯥꯏꯅꯕꯗ ꯌꯥꯎꯏ꯫ ꯄ꯭ꯔꯦꯃꯤꯒꯤ ꯃꯄꯥ ꯒꯚꯔꯟꯃꯦꯟꯠꯀꯤ ꯑꯣꯖꯥ ꯑꯣꯏ꯫ ꯄ꯭ꯔꯦꯃꯤꯒꯤ ꯃꯆꯦ ꯑꯃ ꯂꯩ, ꯃꯆꯦꯗꯨꯁꯨ ꯄ꯭ꯔꯥꯏꯚꯦꯠ ꯁ꯭ꯀꯨꯜ ꯑꯃꯗ ꯑꯣꯖꯥ ꯑꯣꯏ꯫ ꯃꯣꯏꯒꯤ ꯏꯃꯨꯡ ꯊꯥꯏꯅꯗꯒꯤ ꯍꯧꯅ ꯂꯧꯆꯥ ꯁꯤꯡꯆꯥ ꯌꯥꯝꯅ ꯂꯩꯕ ꯏꯃꯨꯡ ꯑꯃꯅꯤ꯫ ꯑꯗꯨꯒ ꯂꯩꯕꯥꯛꯂꯩ ꯈꯣꯏꯒꯤꯅ ꯃꯄꯥꯅ ꯊꯕꯛ ꯁꯨꯕ ꯆꯠꯂꯤ, ꯃꯌꯥꯝꯕꯁꯨ ꯃꯤꯒꯤ ꯂꯧꯕꯨꯛꯇ ꯂꯧ ꯀꯨꯝꯕ, ꯂꯧꯕꯨꯛꯀꯤ ꯊꯕꯛꯁꯤꯡ ꯑꯅꯦꯞꯄ ꯑꯣꯏꯅ ꯆꯠꯂꯤ꯫ ꯑꯗꯨꯒ ꯂꯩꯕꯥꯛꯂꯩ ꯑꯃꯗꯤ ꯇꯣꯝꯕ, ꯃꯈꯣꯏ ꯑꯅꯤꯅ ꯂꯥꯏꯔꯤꯛ ꯇꯝꯂꯤ꯫ ꯇꯣꯝꯕ ꯍꯥꯏꯔꯤꯁꯤꯅ ꯂꯩꯕꯥꯛꯂꯩꯒꯤ ꯃꯅꯥꯎꯅꯨꯄꯥꯅꯤ꯫ ꯖꯦꯝꯁꯇꯨ ꯉꯁꯤꯗꯤ ꯇꯨꯃꯤꯟꯅ ꯅꯨꯄꯤꯗꯨꯗ ꯃꯨꯟꯅ ꯌꯦꯡꯗꯨꯅ ꯂꯩꯈ꯭ꯔꯦ꯫ ꯖꯦꯝꯁꯟꯅ, "ꯀꯔꯤꯅꯣ ꯚꯥꯏ, ꯅꯪꯅ ꯉꯁꯤ ꯇꯧꯔꯤꯁꯤꯕꯣ? ꯅꯨꯄꯤ ꯑꯃꯠꯇ ꯐꯥꯎꯕ ꯍꯟꯅ ꯌꯦꯡꯉꯨ ꯌꯥꯗꯕ ꯅꯪꯅ ꯅꯃꯤꯠꯇ ꯀꯨꯞꯇꯕ ꯃꯈꯩ ꯌꯦꯡꯉꯤꯁꯤꯕꯣ?" ꯖꯦꯝꯁꯟꯅ ꯉꯥꯡꯂꯤꯉꯩꯗꯨꯗ ꯂꯩꯕꯥꯛꯂꯩꯒ ꯄ꯭ꯔꯦꯃꯤꯒꯗꯨ ꯍꯦꯟꯇꯣꯛꯑꯒ ꯆꯠꯈ꯭ꯔꯦ꯫ ꯖꯦꯝꯁꯅ, "ꯚꯥꯏ, ꯒꯥꯔꯤꯗ ꯀꯥꯈꯠꯂꯣ, ꯁꯠ ꯁꯠ꯫" ꯖꯦꯝꯁꯟꯁꯨ ꯄꯥꯈꯠꯇꯨꯅ ꯒꯥꯔꯤꯗ ꯀꯥꯈꯠꯂꯛꯑꯒ ꯂꯩꯕꯥꯛꯂꯩꯈꯣꯏꯒꯤ ꯃꯇꯨꯡ ꯏꯟꯅꯔꯛꯏ꯫ ꯄ꯭ꯔꯦꯃꯤꯅ, "ꯂꯩꯕꯥꯛꯂꯩ, ꯀꯩꯅꯣ? ꯇꯨꯡꯗ ꯒꯥꯔꯤ ꯑꯃ ꯑꯩꯈꯣꯏꯗꯒꯤ ꯍꯦꯟꯒꯠꯄ꯭ꯔꯥꯁꯨ ꯍꯦꯟꯒꯠꯇ ꯇꯞꯅ ꯁꯨꯝ ꯊꯧꯔꯛꯑꯒ ꯂꯩꯔꯦ꯫ ꯃꯁꯤ ꯉꯁꯥꯏꯒꯤ ꯅꯨꯄꯥ ꯑꯅꯤꯗꯨꯅꯤ꯫" ꯂꯩꯕꯥꯛꯂꯩꯅ ꯍꯥꯏꯐꯦꯠ ꯃꯥꯒꯤ ꯆꯨꯖꯥꯏꯅꯔꯕ ꯑꯃꯨꯕ ꯁꯝꯂꯥꯡ ꯑꯗꯨꯒꯤ ꯃꯔꯨꯝꯗꯒꯤ ꯍꯥꯏꯐꯦꯠꯇꯪ ꯌꯦꯡꯉꯒ, "ꯑꯩꯈꯣꯏ ꯇꯥꯃꯣ ꯎꯔꯗꯤ ꯁꯣꯏꯗꯅ ꯃꯤꯋꯥ ꯇꯥꯅꯔꯅꯤ꯫ ꯀꯃꯥꯏ ꯇꯧꯅꯤ ꯄ꯭ꯔꯦꯃꯤ? ꯑꯩꯈꯣꯏꯒ ꯈꯪꯅꯕ ꯃꯥꯜꯂꯅꯤ ꯍꯥꯏꯕꯅꯤ꯫" ꯃꯈꯣꯏ ꯑꯅꯤ ꯍꯥꯏꯅ ꯍꯥꯏꯅꯗꯅ ꯃꯣꯏꯒꯤ ꯆꯪꯐꯝ ꯂꯝꯄꯥꯛ ꯑꯗꯨ ꯌꯧꯁꯤꯜꯂꯛꯏ꯫ ꯄ꯭ꯔꯦꯃꯤꯅ, "ꯅꯪ ꯂꯩꯍꯧꯔꯣꯀꯣ, ꯑꯩ ꯆꯠꯂꯦ," ꯍꯥꯏꯔꯝꯂꯒ ꯑꯃꯨꯛ ꯆꯠꯈ꯭ꯔꯦ꯫ ꯂꯩꯕꯥꯛꯂꯩ ꯆꯠꯈꯤꯕꯗꯨꯗ ꯖꯦꯝꯁꯅ, "ꯚꯥꯏ, ꯍꯧꯖꯤꯛꯀꯤ ꯅꯨꯄꯤꯗꯨꯒꯤ ꯃꯤꯡ ꯑꯝꯇ ꯍꯪꯕꯤꯌꯨꯕꯁꯦ꯫" ꯖꯦꯝꯁꯟꯅ, "ꯉꯝꯃꯔꯣꯏ, ꯉꯁꯥꯏꯅ ꯃꯁꯥ ꯂꯩꯔꯤꯉꯩꯗ ꯍꯪꯕꯁꯨ ꯅꯠꯇꯦ, ꯍꯧꯖꯤꯛꯇ ꯆꯪꯈ꯭ꯔꯀꯥꯟꯁꯤꯗ ꯑꯩ ꯉꯝꯃꯔꯣꯏꯀꯣ꯫ ꯚꯥꯏ, ꯄ꯭ꯂꯤꯖ, ꯁꯦꯕ ꯑꯝꯇ ꯍꯪꯕꯤꯌꯣꯕ꯫" ꯖꯦꯝꯁꯟꯗꯨ ꯖꯦꯝꯁ ꯍꯥꯏꯃꯟꯕꯗꯒꯤ ꯒꯥꯔꯤꯗꯒꯤ ꯀꯨꯝꯃꯛꯑꯒ, "ꯑꯝꯇ ꯉꯥꯏꯕꯤꯈꯣꯕ꯫" ꯄ꯭ꯔꯦꯃꯤꯗꯨ ꯐꯠ ꯑꯣꯟꯊꯣꯔꯛꯏ꯫ "ꯑꯩꯕꯨꯔꯣ?" "ꯎꯝ, ꯃꯥꯅꯦ꯫ ꯍꯧꯖꯤꯛ ꯅꯪꯒ ꯆꯠꯃꯤꯟꯅꯕ ꯅꯃꯥꯟꯅꯕꯤꯗꯣ꯫" ꯑꯗꯣ ꯀꯩꯗꯧꯔꯒꯦ? ꯋꯥꯉꯥꯡꯁꯤꯗꯤ ꯍꯥꯎꯇ꯭ꯔꯦ꯫ ꯑꯗꯣ ꯃꯥꯒꯤ ꯃꯤꯡꯗꯣ ꯀꯔꯤ ꯀꯧꯒꯦ? ꯅꯪ ꯀꯩꯗꯧꯒꯦ ꯍꯥꯏꯅꯣ ꯑꯗꯨ ꯈꯪꯉꯒ? ꯑꯁ, ꯒꯥꯔꯤ ꯃꯅꯨꯡꯗ ꯂꯩꯕ ꯏꯃꯥꯟꯅꯕꯁꯤꯅ ꯃꯃꯤꯡꯗꯣ ꯑꯝꯇ ꯍꯪꯉꯨꯅ ꯍꯥꯏꯕꯅꯤ꯫ ꯀꯣꯛ ꯍꯥꯏꯔꯣ ꯀꯩꯅꯣ꯫ ꯑꯦ ꯑꯦ, ꯆꯠꯂꯣꯍꯦ ꯑꯥꯗ꯫ ꯈꯪꯉꯤꯅꯦ, ꯀꯔꯤ ꯅꯨꯄꯤꯅꯣ ꯁꯤꯕꯣ? ꯅꯪꯅ ꯃꯥꯒꯤ ꯃꯃꯤꯡ ꯍꯪꯉꯒ ꯑꯩꯅ ꯍꯦꯛꯇ ꯍꯥꯏꯒꯗ꯭ꯔꯣ? ꯁꯛꯇꯥꯁꯤꯒ꯫ ꯍꯥꯏꯔꯝꯃꯒ ꯄ꯭ꯔꯦꯃꯤꯗꯨ ꯐꯠ ꯐꯠ ꯌꯥꯡꯅ ꯆꯠꯈ꯭ꯔꯦ꯫ ꯖꯦꯝꯁꯅ, "ꯍꯥꯏꯔꯝꯃꯕꯣ ꯚꯥꯏ? ꯀꯔꯤ ꯃꯃꯤꯡ ꯀꯧꯋꯦ ꯍꯥꯏꯒꯦ?" "ꯀꯔꯥꯏꯗꯒꯤ ꯍꯥꯏꯔꯝꯕꯅꯣ? ꯁꯛꯇꯤ ꯐꯖꯅ ꯍꯥꯎꯇꯦ ꯍꯧꯖꯤꯛꯀꯤ ꯅꯨꯄꯤꯗꯨꯗꯤ꯫ ꯈꯨꯡꯒꯪ ꯅꯨꯄꯤꯁꯤꯡꯁꯦ ꯁꯨꯃꯥꯏꯅ ꯇꯧꯖꯥꯠꯂꯣ? ꯏꯃꯩ ꯏꯃꯩ꯫ ꯑꯗꯣ ꯀꯩꯗꯧꯔꯒꯦꯕ? ꯀꯩ ꯍꯥꯏꯔꯛꯏꯅꯣ?" "ꯃꯃꯤꯡꯒ ꯑꯝꯇ ꯍꯥꯏꯔꯝꯗꯦ꯫ ꯅꯪꯅ ꯃꯥꯒꯤ ꯃꯃꯤꯡ ꯍꯪꯉꯒ ꯑꯩꯅ ꯍꯦꯛꯇ ꯍꯥꯏꯒꯗ꯭ꯔꯣꯅ ꯍꯥꯏꯔꯝꯃꯦ꯫" ꯖꯦꯝꯁꯟꯅ ꯄ꯭ꯔꯦꯃꯤꯅ ꯍꯥꯏꯔꯛꯄꯁꯤꯡꯗꯨ ꯂꯣꯏꯅ ꯖꯦꯝꯁꯇ ꯇꯝꯃꯤ꯫ ꯖꯦꯝꯁ ꯉꯁꯤꯗꯤ ꯅꯍꯥꯟꯈꯩꯒ ꯃꯥꯟꯅꯗꯕ ꯃꯑꯣꯡ ꯑꯃꯗ ꯃꯣꯟꯗꯥꯒ ꯅꯨꯡꯉꯥꯏꯅ, "ꯃꯣꯏ ꯑꯁꯤꯒꯤ ꯈꯨꯡꯒꯪꯁꯤꯗ ꯁꯦꯜꯐꯤ ꯇꯧꯔꯨꯁꯤ ꯂꯥꯛꯑꯣ꯫" ꯖꯦꯝꯁꯇꯨ ꯃꯣꯟꯗꯥ ꯅꯨꯡꯉꯥꯏꯅ ꯃꯆꯤꯟꯗ ꯃꯨꯔꯨꯝ ꯃꯨꯔꯨꯝ ꯁꯣꯜꯂꯒ, "ꯃꯥꯒ ꯑꯍꯥꯟꯕ ꯊꯦꯡꯅꯕ ꯅꯨꯃꯤꯠꯅꯤ ꯅꯤꯡꯁꯤꯡꯅꯕ꯫" ꯖꯦꯝꯁꯟꯅ, "ꯀꯔꯤꯕ? ꯁꯦꯜꯐꯤꯕ ꯍꯧꯖꯤꯛꯀꯤꯗꯣ? ꯀꯩꯅꯣ, ꯅꯪꯕꯨ ꯅꯣꯡꯃꯇ ꯐꯣꯇꯣ ꯀꯥꯞꯁꯦꯗꯤ ꯌꯥꯗꯗꯥꯏꯅꯦ? ꯉꯁꯤꯅ, ꯍꯥꯏꯁ, ꯚꯥꯏ, ꯅꯪ ꯉꯁꯤꯗꯤ ꯍꯦꯂꯣꯏ ꯐꯖꯅ ꯑꯣꯛꯅꯔꯦ꯫" "ꯋꯥꯊꯤ ꯉꯥꯡꯒꯅꯨ, ꯂꯥꯛꯑꯣ ꯁꯠ꯫" ꯑꯁꯤ ꯍꯥꯏꯔꯒ ꯃꯈꯣꯏ ꯑꯅꯤ ꯁꯦꯜꯐꯤ ꯈꯔ ꯁꯠ ꯁꯠ ꯇꯧꯔꯒ ꯃꯌꯨꯝꯗ ꯍꯜꯂꯛꯏ꯫ ꯖꯦꯝꯁꯅ, "ꯚꯥꯏ, ꯒꯥꯔꯤꯁꯦ ꯅꯪ ꯈꯔ ꯊꯧꯔꯛꯑꯣ꯫" "ꯉꯝꯃꯔꯣꯏ, ꯅꯪ ꯑꯗꯨꯝ ꯊꯧꯔꯛꯑꯣ꯫" ꯖꯦꯝꯁꯇꯨ ꯋꯥ ꯃꯈꯥ ꯇꯥꯗꯅ ꯒꯥꯔꯤꯗꯨ ꯊꯧꯔꯤ꯫ ꯑꯃꯨꯛꯁꯨ ꯃꯇꯣꯝꯇ ꯅꯣꯛꯏ, ꯑꯃꯨꯛꯁꯨ ꯈꯜꯂꯤ, "ꯀꯔꯤ ꯈꯨꯐꯖꯅꯣ ꯍꯧꯖꯤꯛꯀꯤ ꯅꯨꯄꯤꯗꯨꯕꯣ?" ꯖꯦꯝꯁꯟꯗꯨ ꯖꯦꯝꯁꯀꯤ ꯃꯇꯧꯗꯨꯗ, "ꯚꯥꯏ, ꯅꯪ ꯁꯣꯏꯗꯅ ꯉꯥꯎꯔꯒ ꯆꯠꯂꯅꯤ꯫" ꯑꯁꯤ ꯍꯥꯏꯔꯒ ꯃꯈꯣꯏ ꯑꯅꯤꯗꯨ ꯁꯨꯝ ꯒꯥꯔꯤ ꯑꯗꯨ ꯊꯧꯔꯒ ꯂꯥꯛꯏ꯫ ꯖꯦꯝꯁꯅ ꯖꯦꯝꯁꯟꯕꯨ ꯃꯌꯨꯝꯗ ꯊꯝꯃꯝꯃꯒ ꯃꯥꯁꯨ ꯍꯜꯂꯛꯏ꯫ ꯃꯥꯅ ꯃꯌꯨꯝ ꯌꯧꯔꯛꯄꯗ ꯃꯃꯥꯅ, "ꯅꯪ ꯍꯜꯂꯛꯑꯕ ꯕꯨꯡꯉꯣ?" ꯖꯦꯝꯁ ꯍꯣꯏ ꯍꯥꯏꯔꯒ ꯃꯨꯠ ꯌꯥꯝ ꯅꯨꯡꯉꯥꯏꯅ ꯏꯃꯨꯡꯗ ꯆꯪꯈꯤ꯫ ꯁꯨꯁꯤꯂꯥ ꯉꯁꯤ ꯃꯆꯥꯒꯤ ꯑꯃꯨꯛꯇ ꯎꯗ꯭ꯔꯤꯕ ꯍꯔꯥꯎꯕꯒꯤ ꯃꯥꯏꯊꯣꯡ ꯑꯗꯨ ꯎꯕꯗ ꯋꯥꯈꯟꯗ ꯈꯟꯖꯩ, "ꯀꯔꯤꯅꯣ ꯉꯁꯤ ꯏꯕꯨꯡꯉꯣꯁꯦ ꯅꯍꯥꯟꯈꯩꯒꯤ ꯑꯃꯨꯛꯇ ꯎꯗ꯭ꯔꯤꯕ ꯃꯥꯏꯊꯣꯡ ꯑꯃ ꯎꯏꯗ?" ꯇꯁꯦꯡꯕꯗꯤ ꯁꯨꯁꯤꯂꯥ ꯖꯦꯝꯁꯀꯤ ꯃꯃꯥ ꯑꯇꯣꯝꯕꯤꯅꯤ꯫ ꯖꯦꯝꯁꯇ ꯆꯍꯤ 3 ꯃꯄꯨꯡ ꯐꯥꯔꯛꯄꯗ ꯖꯦꯝꯁꯀꯤ ꯑꯄꯣꯛꯄꯤ ꯃꯃꯥꯗꯨ ꯂꯥꯏꯑꯣꯡ ꯈꯪꯗꯕ ꯂꯥꯏꯅꯥ ꯑꯃ ꯅꯥꯗꯨꯅ ꯂꯩꯈꯤꯗ꯭ꯔꯦ꯫ ꯑꯗꯨꯗꯒꯤ ꯖꯦꯝꯁꯀꯤ ꯃꯄꯥ ꯅꯤꯃꯥꯏꯅ ꯁꯨꯁꯤꯂꯥꯕꯨ ꯖꯦꯝꯁꯀꯤ ꯃꯃꯥ ꯑꯣꯏꯅ ꯃꯌꯨꯝ ꯑꯁꯤꯗ ꯄꯨꯔꯛꯈꯤꯕꯅꯤ꯫ ꯃꯇꯝ ꯈꯔ ꯂꯩꯔꯒ ꯁꯨꯁꯤꯂꯥ ꯃꯆꯥꯅꯨꯄꯥ ꯑꯃꯒ ꯃꯆꯥꯅꯨꯄꯤ ꯑꯃꯒ ꯐꯪꯖꯔꯦ꯫ ꯃꯆꯥꯅꯨꯄꯥ ꯑꯗꯨꯒꯤ ꯃꯃꯤꯡꯅ ꯖꯦꯛꯁꯟ, ꯑꯗꯨꯒ ꯅꯨꯄꯤ ꯑꯗꯨꯒꯤꯅ ꯖꯦꯅꯤꯇꯥ ꯀꯧꯔꯝꯃꯤ꯫ ꯇꯁꯦꯡꯕꯗꯤ ꯖꯦꯝꯁ ꯑꯅꯝꯕ ꯃꯇꯝꯗ ꯋꯥ ꯀꯌꯥ ꯉꯥꯡꯗꯕ, ꯇꯨꯃꯤꯟꯅ ꯂꯩꯕꯅ ꯃꯥꯒꯤ ꯍꯩꯅꯕꯤꯅꯤ꯫ ꯑꯃꯨꯛ ꯉꯥꯡꯈꯤꯕ ꯋꯥꯗ ꯑꯅꯤꯁꯨꯅ ꯉꯥꯡꯗꯦ, ꯑꯗꯨꯒ ꯌꯥꯝꯅꯁꯨ ꯁꯥꯊꯤꯕ ꯃꯤꯅꯤ꯫ ꯃꯣꯏꯒꯤ ꯏꯃꯨꯡꯗ ꯖꯦꯝꯁꯀ ꯌꯥꯅꯕ ꯃꯤ ꯍꯥꯏꯔꯒꯗꯤ ꯖꯦꯝꯁꯀꯤ ꯃꯆꯟꯅꯨꯄꯤ ꯖꯦꯅꯤꯇꯥꯅꯤ꯫ ꯖꯦꯝꯁ ꯐꯃꯨꯡꯗ ꯂꯣꯡꯅ ꯍꯤꯞꯄꯒ, "ꯉꯁꯥꯏꯒꯤ ꯅꯨꯄꯤꯗꯨ ꯀꯔꯤ ꯐꯖꯅꯣ?" ꯍꯥꯏꯔꯒ ꯂꯩꯕꯥꯛꯂꯩꯕꯨ ꯈꯜꯂꯒ ꯂꯩꯈ꯭ꯔꯦ꯫ ꯀꯔꯤꯒꯤꯁꯨ ꯅꯤꯡꯁꯤꯡꯉꯣꯏ, ꯂꯩꯕꯥꯛꯂꯩ ꯑꯗꯨꯛꯀꯤ ꯃꯇꯤꯛ ꯅꯤꯡꯊꯤꯖꯕꯤ ꯃꯥꯏꯊꯣꯡꯅꯤ꯫ ꯆꯦꯡꯇꯛ ꯇꯧꯕꯤ ꯅꯨꯖꯥꯒꯤ ꯈ꯭ꯋꯥꯡ, ꯉꯥꯡꯇꯛ ꯇꯧꯕꯤ ꯆꯤꯝꯕꯥꯜ, ꯁꯖꯤ ꯃꯤꯇꯥ ꯃꯥꯟꯕꯤ ꯃꯥꯒꯤ ꯃꯤꯠꯁꯅꯥ, ꯊꯝꯕꯧ ꯃꯥꯟꯕꯤ ꯅꯨꯖꯥꯒꯤ ꯄꯥꯝꯕꯣꯝ, ꯊꯣꯏꯅ ꯍꯦꯟꯅ ꯅꯤꯡꯊꯤꯖꯔꯕ ꯃꯨꯁꯤꯟ ꯃꯨꯅ ꯇꯤꯡꯅ ꯊꯥꯗꯔꯛꯂꯤꯕ ꯅꯨꯖꯥꯒꯤ ꯁꯝꯂꯥꯡ, ꯉꯧꯔꯣꯛ ꯉꯧꯕꯤ ꯀꯨꯆꯨꯗꯨꯗ ꯑꯃꯨꯛꯀ ꯍꯦꯟꯅ ꯂꯩꯇꯦꯡ ꯍꯥꯞꯄꯤꯕ ꯅꯨꯖꯥꯒꯤ ꯈꯗꯥꯡ ꯃꯌꯥꯒꯤ ꯁꯝꯕ꯭ꯔꯨ, ꯃꯌꯥꯝꯁꯤ ꯅꯤꯡꯁꯤꯡꯂꯨꯕꯗ ꯖꯦꯝꯁ ꯂꯩꯇꯥꯐꯝ ꯈꯪꯗꯕ ꯂꯩꯕꯥꯛꯂꯩꯕꯨ ꯃꯥꯒꯤ ꯑꯣꯏꯅꯤꯡꯕꯅ ꯋꯥꯈꯜ ꯑꯃꯗ ꯇꯧꯐꯝ ꯈꯪꯉꯝꯗꯦ꯫ ꯖꯦꯝꯁꯇꯨ ꯖꯦꯝꯁꯟꯗ ꯀꯣꯜ ꯇꯧꯔꯛꯏ꯫ ꯖꯦꯝꯁꯟꯅ, "ꯀꯔꯤ ꯂꯩꯔꯖꯥꯠꯅꯣ ꯀꯣꯜ ꯇꯧꯔꯛꯏꯁꯤꯅ? ꯇꯟꯖꯥ ꯆꯥꯈꯤꯗ꯭ꯔꯦ꯫ ꯃꯤꯅ ꯅꯦꯅꯥ ꯇꯥꯅ ꯉꯥꯏꯍꯥꯛꯇꯪ ꯗꯥꯎꯟꯂꯣꯗ ꯇꯧꯔꯤꯀꯥꯟꯁꯤꯗ ꯄꯥꯏ ꯐꯥꯎꯅꯗꯦꯗ꯫" ꯑꯁꯤ ꯍꯥꯏꯔꯒ ꯐꯣꯟ ꯑꯗꯨ ꯀꯛꯊꯠꯂꯤ꯫ "ꯑꯦ, ꯐꯣꯟ ꯀꯛꯊꯠꯂꯛꯏꯅꯦ꯫" ꯑꯁꯤ ꯍꯥꯏꯔꯒ ꯑꯃꯨꯛꯁꯨ ꯇꯧꯁꯤꯜꯂꯤ꯫ "ꯑꯁ, ꯃꯁꯤꯒꯤ ꯐꯔꯛ ꯀꯥꯏꯕꯁꯤꯗꯤꯀꯣ꯫" ꯑꯁꯤ ꯍꯥꯏꯔꯒ ꯐꯣꯟ ꯑꯗꯨ ꯐꯠ ꯄꯥꯏꯈꯠꯂꯛꯏ꯫ ꯖꯦꯝꯁꯇꯨ ꯈꯣꯟ ꯈꯤꯇꯪ ꯋꯥꯡꯂꯞꯅ, "ꯀꯩꯅꯣ, ꯐꯣꯟꯒ ꯑꯝꯇ ꯄꯥꯏꯔꯛꯇ꯭ꯔꯤꯗꯨꯅ, ꯀꯛꯂꯛꯏꯗꯨꯅ?" ꯖꯦꯝꯁꯟꯗꯨ ꯁꯣꯛꯑꯒ, "ꯍꯥꯎꯇ꯭ꯔꯦ ꯅꯪꯁꯨ, ꯇꯥꯟ ꯌꯥꯝ ꯀꯥꯏꯌꯦ꯫ ꯀꯣꯜ ꯇꯧꯔꯛꯏꯗꯣ ꯑꯩ ꯗꯥꯎꯟꯂꯣꯗ ꯇꯧꯔꯤ, ꯂꯣꯏꯔꯀꯥꯟꯗ ꯍꯥꯏꯔꯛꯀꯦ꯫" ꯑꯁꯤ ꯍꯥꯏꯔꯒ ꯐꯣꯟ ꯑꯗꯨ ꯐꯠ ꯂꯥꯎꯅ ꯀꯛꯏ꯫ "ꯑꯦ, ꯇꯧꯔꯗꯧꯅꯦ ꯃꯁꯤꯗꯤ꯫" ꯑꯁꯤ ꯍꯥꯏꯔꯒ ꯂꯩꯔꯤ꯫ ꯉꯥꯏꯍꯥꯛꯀꯤ ꯃꯇꯨꯡꯗ ꯖꯦꯝꯁꯟ ꯀꯣꯜꯂꯛꯏ꯫ ꯖꯦꯝꯁꯟꯅ, "ꯀꯔꯤ ꯂꯩꯔꯦ?" ꯖꯦꯝꯁꯅ, "ꯍꯌꯦꯡ ꯄꯨꯡ 10 ꯑꯗꯨꯋꯥꯏꯗ ꯉꯁꯥꯏꯒꯤ ꯂꯝꯗꯨꯗ ꯑꯃꯨꯛꯇ ꯆꯠꯂꯨꯁꯤꯀꯣ꯫" "ꯉꯝꯃꯔꯣꯏ, ꯀꯩꯗꯧꯕ ꯆꯠꯇꯣꯏꯕ? ꯉꯁꯥꯏꯒꯤ ꯃꯤꯁ ꯃꯥꯟꯕꯤꯗꯨꯒꯤ ꯃꯤꯡ ꯈꯪꯅꯕ ꯑꯣꯏꯔꯝꯅꯤꯅꯦ꯫ ꯑꯗꯨꯃ ꯑꯩ ꯉꯝꯃꯔꯣꯏ꯫" ꯃꯃꯥꯟꯅꯕꯤꯅꯦꯅ ꯁꯣꯅꯣ ꯆꯨꯕ꯭ꯔꯥ ꯀꯩꯅꯣ ꯈꯪꯗꯦꯕ꯫ ꯃꯤꯅ ꯃꯃꯥꯟꯅꯕꯤꯗꯨꯒꯤ ꯃꯃꯤꯡ ꯍꯪꯉꯗꯤ ꯀꯣꯛ ꯍꯥꯏꯔꯝꯕ ꯌꯥꯔꯕꯗꯣ꯫ ꯏꯁ, ꯃꯃꯜ ꯀꯥꯍꯜꯂꯤꯕ ꯀꯥꯏꯗꯨꯔꯥ ꯈꯪꯗꯦꯕ꯫ ꯍꯥꯏꯔꯝꯗꯕꯤꯒ ꯆꯠꯈꯤꯗꯅ꯫ ꯃꯥꯒꯤ ꯃꯃꯤꯡ ꯍꯪꯕꯁꯨ ꯅꯠꯇꯦꯕ꯫ ꯑꯩ ꯉꯝꯃꯣꯏ, ꯉꯝꯃꯣꯏ꯫ ꯅꯪꯅ ꯌꯥꯝ ꯈꯪꯅꯤꯡꯉꯒꯅꯅꯦ, ꯅꯪ ꯑꯣꯏꯅ ꯑꯗꯨꯝ ꯍꯪꯖꯧ꯫" ꯑꯁꯤ ꯍꯥꯏꯔꯒ ꯃꯇꯣꯝꯇ ꯇꯨꯃꯤꯟꯅ ꯅꯣꯛꯏ꯫ "ꯃꯁꯤꯒꯤ ꯅꯨꯄꯥꯁꯤ ꯀꯔꯤ ꯈꯜꯂꯤꯒꯦ ꯌꯦꯡꯒꯦ꯫" ꯑꯁꯤ ꯍꯥꯏꯔꯒ ꯑꯃꯨꯛ ꯃꯆꯤꯟꯗꯨ ꯈꯨꯝꯖꯤꯜꯂꯒ ꯅꯣꯛꯏ꯫ ꯖꯦꯝꯁꯅ, "ꯐꯥꯒꯤ ꯅꯠꯇꯦ, ꯍꯌꯦꯡ ꯆꯠꯇꯕ ꯌꯥꯗꯕꯅꯤꯀꯣ꯫" "ꯑꯩ ꯉꯝꯃꯣꯏ꯫ ꯚꯥꯏ, ꯄ꯭ꯂꯤꯖ, ꯑꯝꯇ ꯆꯠꯃꯤꯟꯅꯔꯨꯁꯦꯕ꯫" "ꯐꯔꯦ, ꯑꯗꯨꯗꯤ ꯑꯩꯉꯣꯟꯗ ꯋꯥ ꯂꯣꯠꯀꯅꯨ꯫ ꯅꯪ ꯅꯨꯄꯤꯗꯣ ꯇꯁꯦꯡꯅ ꯄꯥꯝꯕ꯭ꯔꯥ?" "ꯚꯥꯏ, ꯑꯩ ꯃꯉꯣꯟꯗ ꯇꯁꯦꯡꯅ ꯅꯨꯡꯁꯤꯕ ꯐꯥꯎꯏ꯫ ꯃꯥꯒꯤ ꯉꯁꯥꯏ ꯂꯣꯟꯅ ꯁꯝꯂꯥꯡꯕ ꯔꯨꯝꯗꯒꯤ ꯌꯦꯡꯂꯛꯄ ꯃꯤꯠꯌꯦꯡꯗꯣ, ꯑꯩ ꯄꯨꯔꯥ ꯉꯥꯎꯔꯦ ꯚꯥꯏ꯫ ꯑꯄꯥꯝꯕ ꯅꯨꯡꯁꯤꯕ ꯀꯔꯤꯅꯣ ꯈꯪꯗꯕ ꯑꯩꯁꯦ ꯉꯁꯤꯗꯤ ꯁꯛꯈꯪꯗꯕꯤ, ꯃꯃꯤꯡꯁꯨ ꯈꯪꯍꯧꯗꯕꯤ ꯂꯝꯂꯥꯟꯕꯤ ꯃꯍꯥꯛꯄꯨ ꯑꯩ ꯇꯁꯦꯡꯅ ꯅꯨꯡꯁꯤꯔꯦ꯫ ꯑꯩ ꯏꯁꯥꯁꯦ ꯂꯩꯇꯥꯐꯝ ꯈꯪꯍꯧꯗ꯭ꯔꯦ꯫ ꯚꯥꯏ, ꯑꯩ ꯃꯥꯕꯨ ꯇꯁꯦꯡꯅ ꯉꯥꯎꯔꯦ꯫" ꯖꯦꯝꯁꯟ ꯅꯣꯛꯊꯣꯔꯛꯑꯒ, "ꯏꯁ, ꯕꯥꯂꯣꯍꯦ, ꯃꯄꯨꯟꯁꯤꯒꯤ ꯅꯨꯄꯤ ꯑꯃꯠꯇ ꯍꯟꯅ ꯌꯦꯡꯉꯨ ꯌꯥꯗꯕ ꯅꯨꯄꯥ ꯑꯃꯕꯨ ꯉꯁꯤꯇ ꯊꯦꯡꯅꯕ ꯅꯨꯄꯤ ꯑꯃꯅ ꯄꯨꯡꯉꯥꯎ ꯉꯥꯎꯍꯜꯂꯕ? ꯑꯩꯗꯤ ꯅꯍꯥꯟꯈꯩꯕꯨ ꯈꯪꯗꯦꯅꯦ꯫ ꯅꯪꯅ ꯅꯨꯄꯤ ꯑꯃꯠꯇ ꯌꯦꯡꯉꯨ ꯌꯥꯗ꯭ꯔꯤꯁꯤꯅꯗꯤ ꯅꯨꯄꯤ ꯐꯖꯕꯤ ꯉꯥꯏꯕ ꯑꯣꯏꯔꯦ꯫" ꯑꯁꯤ ꯍꯥꯏꯔꯒ ꯃꯈꯣꯏ ꯑꯅꯤꯗꯨ ꯄꯨꯟꯅ ꯅꯣꯛꯃꯤꯟꯅꯩ꯫ "ꯏꯁ, ꯄꯥꯡꯗꯕ, ꯀꯔꯤꯅꯣ ꯅꯪꯒꯤꯕꯣ? ꯑꯩ ꯂꯩꯁꯤꯗꯤ꯫ ꯃꯃꯥꯟꯅꯕꯤꯗꯨꯁꯨ ꯃꯁꯛ ꯑꯗꯨꯝ ꯌꯥꯏ꯫ ꯑꯩꯁꯨ ꯍꯦꯛꯇ ꯏꯔꯥꯡ ꯍꯧꯖꯤꯜꯂꯒ ꯂꯣꯏꯔꯦ ꯀꯩꯅꯣ꯫" ꯑꯁꯤ ꯍꯥꯏꯔꯒ ꯃꯣꯏ ꯑꯅꯤꯗꯨ ꯍꯌꯦꯡ ꯆꯠꯅꯔꯁꯤ ꯍꯥꯏꯔꯒ ꯐꯣꯟ ꯊꯝꯅꯈ꯭ꯔꯦ꯫ ꯖꯦꯝꯁꯇꯤ ꯋꯥꯈꯜ ꯌꯥꯝ ꯅꯨꯡꯉꯥꯏꯅ ꯂꯩꯔꯤ꯫